ꯀꯪꯂꯩ ꯄꯥꯛꯅ ꯌꯥꯏꯐꯔꯦ꯫ ꯏꯁ, ꯉꯁꯤꯒꯤ ꯁꯥ ꯌꯦꯡꯉꯨꯅꯦ ꯃꯁꯤꯕꯣ꯫ ꯃꯥꯊꯜꯗꯤꯅꯦ ꯁꯤꯗꯤ, ꯈꯨꯌꯥꯝꯁꯤ ꯌꯦꯡꯉꯨꯅꯦ꯫ 1 ꯀꯔꯣꯔ, ꯀꯔꯣꯔ, ꯀꯔꯣꯔ ꯇꯧꯔꯦꯅꯦ ꯉꯁꯤꯗꯤ꯫ ꯑꯩꯒꯤ ꯏꯌꯥꯝꯕꯅ ꯐꯨꯔ ꯄꯤꯔꯦꯅꯦ ꯉꯁꯤꯗꯤ꯫ ꯆꯤꯀꯜ ꯃꯥꯊꯜ ꯑꯦꯅꯤꯊꯤꯡ ꯇꯧꯔꯦꯅꯦ ꯉꯁꯤꯗꯤ꯫ ꯋꯥꯔꯕ ꯄꯨꯟꯁꯤꯁꯦ ꯆꯤꯀꯜ ꯃꯥꯊꯜ, ꯃꯥꯊꯜꯅꯤꯅꯦ ꯉꯁꯤꯗꯤ꯫ ꯇꯥꯡꯁꯨ ꯇꯥꯡꯉꯦ, ꯀꯤꯂꯣꯗ 600 ꯄꯤ꯫ ꯃꯌꯥꯝ ꯌꯦꯡꯕꯤꯔꯣ꯫ ꯃꯌꯥꯝ, ꯑꯩꯈꯣꯏ ꯉꯁꯤꯗꯤ ꯑꯃꯨꯛ ꯑꯩꯈꯣꯏ ꯏꯅꯥꯎꯁꯤꯒ ꯑꯃꯨꯛ ꯁꯥꯎꯠꯇꯒꯤ ꯃꯥꯁꯦ ꯑꯩꯅ ꯐꯥꯔ ꯄꯨ ꯂꯥꯛꯄꯅꯤ꯫ ꯑꯂꯨ ꯑꯔꯖꯨꯟꯒꯤ ꯍꯦꯛ ꯃꯅꯥꯎꯅꯨꯄꯥꯒꯤ ꯃꯌꯥꯝꯕꯒꯤ ꯃꯅꯥꯎꯅꯨꯄꯥꯒꯤ ꯃꯆꯥ ꯑꯣꯏ ꯂꯩꯔꯝꯃꯦ ꯃꯥꯗꯤ꯫ ꯑꯗꯨ ꯃꯥ ꯈꯨꯅꯣꯛꯇꯣ꯫ Oh my God! Guys, ꯑꯗꯨꯗꯤ ꯑꯩ ꯇꯤꯟ ꯖꯣꯔꯣ ꯇꯥꯔꯦ ꯉꯁꯤꯗꯤ꯫ ꯆꯥꯅꯤꯡꯕ ꯉꯥꯎꯔꯕ ꯎꯄꯥꯏꯗꯤ꯫ ꯉꯁꯤꯗꯤ ꯀꯩꯅꯣꯅꯦ, ꯍꯥꯃꯦꯡꯅꯦ ꯑꯩꯈꯣꯏ ꯉꯁꯤ ꯃꯇꯟ ꯑꯣꯏꯅ ꯇꯧꯕꯅꯦ꯫ ꯑꯗꯣ ꯍꯥꯃꯦꯡꯁꯨ ꯇꯥꯡꯉꯦ ꯍꯧꯖꯤꯛꯇꯤ꯫ ꯀꯤꯂꯣ 600 ꯄꯤ ꯇꯧꯏ꯫ ꯑꯩꯈꯣꯏ ꯑꯦꯐꯣꯔꯗ ꯇꯧꯕ ꯉꯝꯗꯦ꯫ ꯂꯣꯛꯗꯥꯎꯟ ꯃꯅꯨꯡ ꯑꯣꯏꯕꯒ ꯋꯥꯕꯗꯁꯨ ꯂꯣꯏꯔꯦ ꯇꯧꯔꯤꯁꯦ꯫ ꯑꯗꯣ ꯃꯌꯥꯝꯒꯤ ꯅꯨꯡꯉꯥꯏꯅꯕ ꯍꯥꯏꯇꯥꯔꯦꯀꯣ, ꯑꯗꯒꯤ ꯃꯌꯥꯝꯒꯤ ꯅꯨꯡꯉꯥꯏꯅꯕ, ꯑꯗꯒꯤ ꯆꯥꯅꯤꯡ ꯊꯛꯅꯤꯡꯕ ꯐꯥꯎꯗꯕ ꯃꯤꯁꯨ ꯂꯩꯕꯅꯦꯕ꯫ ꯑꯗꯨꯝ ꯑꯗꯨꯒꯨꯝꯕ ꯈꯔ ꯐꯥꯎꯅꯕꯅꯦ꯫ ꯑꯩꯅ ꯍꯟꯖꯤꯟ ꯍꯟꯖꯤꯟ ꯍꯥꯏꯔꯦ, ꯑꯩꯒꯤ ꯄꯛꯇꯕ ꯗꯥꯏꯂꯣꯛꯁꯤꯅ ꯉꯥꯏꯍꯥꯛ ꯅꯣꯛꯅꯕꯀꯣ꯫ ꯑꯅꯤꯁꯤ ꯃꯤꯛꯁ ꯑꯞ ꯇꯧꯔꯒ ꯃꯌꯥꯝꯗ ꯅꯨꯡꯉꯥꯏꯅꯕꯅꯤ, ꯑꯗꯨꯒ ꯄꯅꯤꯁꯃꯦꯟꯁꯤꯒ꯫ ꯏꯝꯐꯥꯜ ꯇꯦꯝꯄꯜꯁꯦ ꯀꯩꯗꯧꯔꯒꯦ? ꯄꯨꯔꯣ ꯅꯪꯕꯣ? ꯁꯤꯗꯗꯤ ꯅꯪ ꯅꯨꯡꯁꯤꯕꯩꯅꯤ꯫ ꯑꯩ ꯄꯩꯁꯥ ꯅꯨꯡꯁꯥ ꯌꯥꯝ ꯄꯥꯏꯗꯅ ꯈꯣꯠꯇꯅ ꯑꯃ ꯑꯃ ꯇꯧꯖꯕ ꯅꯠꯇꯦ꯫ ꯃꯌꯥꯝꯒꯤ ꯅꯨꯡꯉꯥꯏꯅꯅꯕ, ꯑꯗꯒꯤ ꯑꯗꯨꯒ 100Kꯁꯨ ꯌꯧꯗꯣꯔꯦ ꯃꯌꯥꯝ꯫ ꯑꯗꯣ ꯃꯌꯥꯝ, 100Kꯁꯦ ꯑꯝꯇ ꯌꯧꯍꯟꯕꯤꯌꯨ ꯃꯌꯥꯝ꯫ ꯑꯗꯣ thank you so much ꯃꯌꯥꯝꯅ ꯁꯞꯄꯣꯔꯠ ꯍꯧꯖꯤꯛ ꯐꯥꯎ ꯇꯧꯕꯤꯕꯒꯤꯀꯣ꯫ ꯌꯥꯔꯕ ꯑꯗꯨꯗꯤ? ꯇꯧꯔꯁꯦ꯫ ꯑꯗꯣ ꯅꯪꯒꯤ ꯍꯥꯏꯅꯤꯡꯕ ꯀꯔꯤꯒꯨꯝꯕ ꯈꯔ ꯍꯥꯏꯅꯤꯡꯕ ꯑꯣꯏꯔꯗꯤ ꯍꯥꯏꯔꯝꯃꯨꯗꯅ꯫ ꯅꯣꯏ ꯁꯥꯏꯗ ꯀꯩꯗ ꯃꯦꯁꯦꯖ ꯄꯤꯅꯤꯡꯕ ꯑꯣꯏꯔꯗꯤ ꯍꯥꯏꯔꯝꯃꯨ꯫ ꯁꯥꯏꯒ ꯂꯩꯇꯦ꯫ ꯎꯄꯥꯏ ꯂꯩꯇꯦ꯫ ꯑꯩꯒꯤ ꯍꯥꯏꯒꯗꯕꯕꯨ ꯑꯕꯦꯝꯃ, ꯑꯕꯦꯝꯃ ꯃꯥ ꯉꯁꯤꯗꯤ ꯆꯥꯏꯀꯣ꯫ ꯑꯣꯀꯦ, ꯑꯗꯨꯗꯤ ꯃꯌꯥꯝ, ꯆꯦꯂꯦꯟꯖꯁꯦ ꯌꯥꯔꯦꯀꯣ ꯑꯗꯨꯗꯤ? ꯇꯧꯔꯁꯦ꯫ ꯁꯤꯌꯣꯔ꯫ ꯀꯩꯅꯣꯝꯗꯤ ꯍꯥꯏꯅꯤꯡ ꯃꯥꯜꯂꯦ꯫ ꯃꯥ ꯀꯩꯅꯣꯝꯗꯤ ꯍꯥꯏꯅꯤꯡꯉꯤꯅꯦ ꯄꯣꯠꯁꯦ꯫ ꯍꯥꯏꯔꯣ, ꯍꯥꯏꯔꯣ, ꯍꯥꯏꯔꯣ꯫ ꯍꯥꯏꯔꯣ, ꯍꯥꯏꯔꯣ꯫ ꯑꯕꯦꯝꯃꯗ ꯍꯥꯏꯔꯣ, ꯑꯕꯦꯝꯃꯗ ꯍꯥꯏꯔꯣ꯫ ꯑꯕꯦꯝꯃ ꯀꯥꯏꯗꯒꯤꯅꯣ? ꯊꯣꯏꯔ ꯑꯗꯨꯗꯤ? ꯇꯔꯦꯠ ꯈꯛꯇꯅꯤ꯫ ꯅꯠꯇꯦꯗ, ꯀꯥꯏꯗꯩꯅꯣ꯫ ꯑꯩꯈꯣꯏ ꯃꯥꯏ ꯊꯣꯏ ꯅꯠꯇꯦ, ꯑꯩꯈꯣꯏ ꯕ꯭ꯔꯣꯕꯨ ꯅꯨꯡꯁꯤꯕꯤꯗꯨꯅ ꯅꯍꯥꯟꯗꯒꯤ ꯍꯣꯠꯅꯕꯤꯔꯛꯄ, ꯑꯗꯒꯤ ꯃꯌꯥꯝꯅ ꯁꯕꯁꯀ꯭ꯔꯥꯏꯕ ꯇꯧꯕꯤꯕꯗꯒꯤ ꯉꯁꯤ ꯐꯥꯎꯕ ꯁꯤ ꯐꯤꯕꯝ ꯌꯧꯔꯛꯄꯅꯤ꯫ ꯅꯨꯡꯁꯤꯕꯤꯗꯨꯅ ꯂꯥꯏꯛ ꯅꯝꯕ, ꯑꯗꯒꯤ ꯁꯤꯌꯔ ꯇꯧꯕ, ꯁꯕꯁꯀ꯭ꯔꯥꯏꯕ ꯇꯧꯕ ꯀꯥꯎꯕꯤꯒꯅꯨ꯫ ꯑꯣꯀꯦ꯫ ꯑꯣꯀꯦ꯫ ꯀꯪꯂꯩꯄꯥꯛꯅ ꯌꯥꯏꯐꯔꯦ꯫ ꯂꯥꯁꯇ ꯍꯥꯏꯁꯤꯗꯨꯗꯤ꯫ Thank you so much. ꯑꯗꯨꯗꯤ ꯏꯅꯥꯎ ꯃꯌꯥꯝꯁꯨ, ꯃꯣꯏ ꯃꯌꯥꯝ ꯌꯥꯎꯕꯤꯕꯗꯒꯤꯅꯤ ꯑꯩꯈꯣꯏ ꯉꯁꯥꯏ ꯇꯧꯔꯤꯁꯦ꯫ ꯏꯇꯣꯝꯇꯅ ꯇꯧꯕ ꯌꯥꯕ ꯊꯕꯛ ꯅꯠꯇꯦ꯫ ꯃꯣꯏ ꯃꯌꯥꯝꯒꯤꯁꯨ ꯌꯥꯝ ꯆꯥꯎꯔꯕ ꯁꯞꯄꯣꯔꯠ ꯑꯃ ꯂꯩ꯫ ꯑꯗꯨꯒ ꯁ꯭ꯄꯦꯁꯤꯌꯦꯜꯂꯤ ꯑꯩꯒꯤ ꯏꯅꯥꯎ ꯖꯦꯀꯤꯁꯟ, ꯑꯩꯒꯤ ꯏꯌꯥꯝꯕ ꯍꯦꯔꯣ, ꯃꯥꯏ ꯕ꯭ꯔꯗꯔ ꯖꯣꯟꯁꯟ, ꯃꯥꯅ ꯃꯔꯨ ꯑꯣꯏ꯫ ꯑꯗꯣ ꯏꯟꯖꯥꯡ ꯉꯁꯤꯁꯤꯁꯨ ꯃꯥꯒꯤꯅꯤ, ꯑꯩ ꯏꯌꯥꯝꯕꯅ ꯇꯧꯕꯤꯕꯅꯤ꯫ ꯁꯦꯜ ꯅꯨꯡꯁꯨ ꯃꯥꯅ ꯂꯣꯏꯅ ꯄꯨꯊꯣꯛꯄꯤꯕꯅꯦ ꯑꯩꯗꯤ꯫ ꯑꯩꯈꯣꯏꯒꯤ ꯍꯥꯏꯕꯨ ꯆꯥꯕ ꯉꯥꯛꯇꯅꯤ꯫ ꯑꯣꯀꯦ, ꯑꯗꯣ ꯑꯗꯨꯗꯤ ꯌꯥꯔꯦꯀꯣ? ꯌꯥꯔꯦ꯫ Are you ready? Ready. ꯁꯣ! ꯁꯣ! ꯑꯗꯨꯗꯤ ꯅꯩꯔꯁꯤꯅꯦꯀꯣ? ꯑꯗꯨꯗꯤ ꯍꯟꯖꯟ ꯍꯟꯖꯟ ꯍꯥꯏꯔꯦ, ꯁꯣ ꯍꯥꯏꯁꯤꯅ꯫ ꯊ꯭ꯔꯤ, ꯑꯁ, ꯑꯩ ꯀꯨꯟꯗꯥꯁꯦ ꯂꯧꯊꯣꯛ ꯐꯨꯒꯦ ꯐꯖꯅ꯫ ꯃꯥꯁꯤ ꯂꯪꯈꯠꯂ꯫ ꯅꯪ ꯇꯦꯛꯈꯠꯈꯤꯒꯦ꯫ ꯂꯣꯏ ꯂꯧꯊꯣꯛꯈ꯭ꯔꯣ ꯀꯩꯅꯣ꯫ ꯂꯧꯊꯣꯛꯑ ꯅꯩꯔꯗꯤꯔꯥ? ꯏꯁꯥꯅꯁꯨ ꯍꯥꯏꯔꯦ꯫ ꯑꯣꯀꯦ, ꯑꯗꯨꯗꯤ are you ready? Ready. 3, 3, 2, 1, start! ꯀꯩꯅꯣ, ꯃꯔꯨ ꯌꯦꯡꯉꯨ, ꯌꯥꯎꯔꯝꯒꯅꯤ꯫ ꯃꯔꯨ ꯀꯜꯂꯤꯀꯣ꯫ ꯃꯃꯜ ꯇꯥꯡꯉꯤ ꯁꯤꯅꯅꯦ꯫ ꯌꯣꯠꯂꯦ꯫ ꯁꯥꯏꯕ ꯉꯝꯗ꯭ꯔꯕꯅꯦ꯫ ꯌꯣꯠꯅ ꯌꯣꯠꯅ ꯁꯥꯏꯕꯅꯦ꯫ ꯁ꯭ꯋꯥꯏ ꯌꯧꯕ ꯆꯪꯉꯛꯑꯦ, ꯈꯪꯉꯛꯑꯦ꯫ ꯉꯁꯤꯗꯤ ꯑꯩꯈꯣꯏ ꯌꯥ꯫ ꯌꯥꯝ ꯊꯨꯅ ꯐꯖꯅ ꯌꯦꯡꯉꯦ, ꯌꯥꯝ ꯊꯨꯅ ꯆꯥꯗ꯭ꯔꯁꯨ ꯇꯞꯅ ꯆꯥꯒꯗꯕꯅꯤ, ꯀꯩꯁꯨ ꯀꯥꯏꯗꯦ꯫ ꯑꯗꯨ ꯃꯥꯜꯂꯦ꯫ ꯑꯗꯨ ꯃꯥꯜꯂꯦ꯫ ꯁꯨꯝ ꯃꯥꯜꯂꯦ꯫ ꯍꯥ? ꯆꯞ ꯃꯥꯟꯅꯕ꯫ ꯄꯅꯤꯁꯃꯦꯟꯗꯤ ꯃꯥꯒꯤꯅꯤ ꯀꯩꯅꯣ꯫ ꯋꯥ ꯉꯥꯡꯉꯤꯗ꯫ ꯁꯣꯃꯣꯏꯗꯤ, ꯃꯤꯒꯤ ꯁꯣꯃꯣꯏ ꯁꯤꯗꯤ꯫ ꯑꯁꯤꯗꯤ ꯒꯥꯔꯤꯒꯤ ꯄꯜꯂꯦ ꯂꯣꯏ꯫ ꯇꯞꯅ ꯆꯥꯕ ꯌꯥꯗꯦꯀꯣ꯫ ꯈꯪꯗ꯭ꯔꯦ ꯑꯩꯗꯤ꯫ ꯃꯨꯖꯦꯟ ꯇꯥꯔꯦ꯫ ꯀꯩꯅꯣ ꯃꯤꯠꯇ ꯑꯃꯨꯛ ꯆꯪꯈꯠꯂꯛꯏꯁꯦ? ꯃꯥꯏ ꯌꯥꯗ꯭ꯔꯦ꯫ ꯃꯥꯏ꯫ ꯉꯁꯥꯏ ꯑꯉꯧꯕ ꯆꯥꯗꯦ ꯉꯁꯤ꯫ ꯉꯁꯤ ꯂꯦꯡꯗ꯭ꯔꯦ꯫ ꯁꯥꯗꯣ ꯈꯔ ꯀꯜꯂꯦ ꯉꯁꯤꯗꯤ꯫ ꯉꯝꯗ꯭ꯔꯦ꯫ ꯁꯤꯂꯤꯟꯗꯔ꯫ ꯁꯤꯂꯤꯟꯗꯔꯔꯣ? ꯌꯥꯗ꯭ꯔꯦ꯫ ꯍꯥ? ꯌꯥꯗ꯭ꯔꯦ꯫ ꯌꯥꯗ꯭ꯔꯦ? ꯗꯟ꯫ ꯃꯥ ꯁꯔꯦꯟꯗꯔ ꯇꯧꯔꯦ ꯉꯁꯤꯗꯤ꯫ ꯁꯥꯗꯤ ꯈꯔ ꯀꯜꯂꯦꯕ꯫ ꯍꯨꯃꯥꯡ ꯂꯣꯏ ꯇꯥꯔꯦ꯫ ꯍꯨꯃꯥꯡ ꯂꯣꯏ ꯇꯥꯏ꯫ ꯑꯗꯣ ꯉꯁꯤꯗꯤ ꯌꯥꯗ꯭ꯔꯦ꯫ ꯃꯥ ꯄꯅꯤꯁꯃꯦꯟ ꯐꯪꯒꯦ ꯂꯥꯛꯄꯒ ꯆꯞ ꯃꯥꯟꯅꯔꯦ꯫ ꯑꯗꯨꯗꯤ ꯃꯌꯥꯝ ꯄꯅꯤꯁꯃꯦꯟ ꯑꯃ ꯇꯧ꯫ ꯀꯩꯅꯣꯗꯣ, ꯀꯔꯤ, ꯆꯦꯂꯦꯟꯖꯇꯣ ꯑꯩꯅ ꯉꯝꯃꯦꯕꯀꯣ꯫ ꯑꯗꯣ ꯉꯁꯤꯗꯤ ꯃꯁꯤꯒꯤ ꯅꯨꯄꯥꯁꯦ ꯑꯩꯅ ꯄꯅꯤꯁꯃꯦꯟꯁꯦ ꯑꯩꯅ ꯍꯌꯦꯡ ꯄꯤꯔꯒꯦꯅ ꯍꯥꯏꯔꯒ ꯀꯧꯊꯣꯛꯄꯅꯦꯕ꯫ ꯑꯗꯣ ꯃꯥꯁꯦ, ꯑꯩꯁꯦ ꯌꯨꯝꯗꯩ ꯂꯥꯛꯑꯦ, ꯑꯩꯗꯤ ꯉꯁꯤ ꯁꯨꯇꯤꯅꯤ꯫ ꯑꯗꯣ ꯃꯥꯁꯦ ꯑꯣꯐꯤꯁꯇ ꯂꯩꯔꯝꯕꯅꯦꯕ꯫ ꯑꯣꯐꯤꯁꯇ ꯑꯩꯅ ꯀꯧꯊꯣꯛꯑꯒ ꯃꯥꯁꯦ ꯑꯩꯅ ꯄꯅꯤꯁꯃꯦꯟ ꯄꯤꯗꯣꯏꯅꯦꯕ꯫ ꯁꯔꯄ꯭ꯔꯥꯏꯖꯅꯤ ꯃꯉꯣꯟꯗ ꯄꯤꯗꯣꯏꯁꯦ꯫ ꯑꯩꯅ ꯄꯣꯠ ꯃꯆꯥꯛꯁꯨ ꯂꯣꯏ ꯄꯨ ꯂꯥꯛꯑꯦꯕꯀꯣ꯫ ꯑꯗꯣ ꯄꯅꯤꯁꯃꯦꯟꯁꯦ ꯁꯨꯃꯥꯏꯅ ꯇꯧꯍꯜꯂꯒꯦ ꯇꯧꯕꯅꯤ꯫ ꯀꯔꯤ ꯃꯥꯜꯂꯦ ꯑꯩꯅ ꯄꯅꯤꯁꯃꯦꯟ ꯅꯉꯣꯟꯗ ꯇꯧꯗꯣꯏ ꯄꯣꯠꯁꯦ? ꯇꯥꯃꯣꯅ ꯄꯤꯕꯁꯦ ꯀꯔꯤꯕꯨ ꯑꯣꯏꯗꯣꯏꯅꯣ? ꯁꯔꯄ꯭ꯔꯥꯏꯖꯇꯤ ꯑꯣꯏꯔꯅꯤ ꯈꯜꯂꯦ꯫ ꯁꯤ ꯌꯦꯡꯉꯨꯅꯦ, ꯏꯁ꯫ ꯅꯨꯄꯤ ꯑꯃꯨꯛ ꯀꯥꯏꯅꯕ꯭ꯔꯥ ꯈꯪꯄꯣꯠꯇꯦ ꯉꯁꯤꯒꯤ ꯄꯅꯤꯁꯃꯦꯟꯁꯤꯗ ꯑꯩ꯫ ꯑꯣꯀꯦ, ꯁꯣꯏꯗ꯭ꯔꯦ ꯑꯗꯨꯗꯤ꯫ ꯕꯦꯝꯃ ꯅꯕꯥꯅꯤ ꯀꯥꯏꯅꯔꯣꯀꯣ꯫ ꯀꯩꯅꯣꯅꯦ, ꯄꯅꯤꯁꯃꯦꯟꯁꯦ ꯑꯩꯅ ꯁꯤꯒꯤ ꯄꯥꯔꯛ ꯑꯝꯗ ꯄꯨ ꯂꯥꯛꯑꯕꯅꯦ ꯃꯥꯁꯦꯀꯣ꯫ ꯑꯗꯨꯒ ꯄꯥꯔꯛ ꯑꯃ ꯄꯨ ꯂꯥꯛꯑꯦ꯫ ꯑꯗꯨꯒ ꯃꯥꯁꯦ ꯃꯤ ꯑꯃꯗꯒꯤ ꯁꯤꯗ ꯃꯤ ꯍꯥꯏꯐꯦꯠ ꯎꯠꯂꯣ ꯆꯣꯡꯕ꯫ ꯃꯤ ꯂꯩꯔꯤ, ꯂꯩꯀꯣ, ꯁꯣꯝ ꯅꯥꯀꯟꯗꯁꯨ ꯎꯠꯂꯣ꯫ ꯁꯨꯝ ꯆꯠꯂꯤ ꯃꯌꯥꯝꯁꯤꯡꯗꯣ꯫ ꯁꯤꯗꯁꯨ ꯂꯩꯔꯦ꯫ ꯌꯥꯔꯦ꯫ ꯁꯤ ꯂꯩ, ꯃꯤ ꯈꯔ ꯂꯩꯌꯦꯕꯀꯣ, ꯄꯥꯔꯛꯅꯦꯕ, ꯃꯤ ꯌꯥꯝ ꯂꯩꯌꯦꯕ꯫ ꯁꯤꯗꯁꯨ ꯐꯝꯃꯤ꯫ ꯑꯁꯣꯝꯗꯁꯨ ꯈꯔ ꯂꯩ꯫ ꯃꯤ ꯌꯥꯝ ꯂꯩꯌꯦꯕꯀꯣ ꯁꯤꯁꯦ, ꯃꯤ ꯃꯌꯥꯝ ꯂꯩꯕ ꯄꯥꯔꯛꯅꯦꯕ꯫ ꯑꯗꯣ ꯁꯤꯗ ꯃꯤ ꯑꯃꯁꯦ, ꯃꯤ ꯑꯃꯗꯒꯤ ꯑꯣꯏꯒꯦꯔꯥ, ꯃꯥꯅ ꯄꯩꯁꯥ ꯅꯤꯗ꯭ꯔꯤꯐꯥꯎꯗꯀꯣ, ꯄꯩꯁꯥ ꯅꯤꯗ꯭ꯔꯤꯐꯥꯎ ꯑꯩꯈꯣꯏ, ꯑꯩꯅ ꯄꯅꯤꯁꯃꯦꯟꯁꯦ ꯑꯣꯀꯦ ꯇꯥꯔꯣꯏꯗꯣꯏꯅꯦꯕ꯫ ꯑꯗꯣ ꯑꯁ, ꯍꯨꯃꯥꯡ ꯀꯥꯡꯈꯠꯂꯦ ꯁꯤꯗꯤ꯫ ꯑꯩ ꯍꯨꯃꯥꯡ ꯐꯖꯅ ꯁꯥꯏꯌꯦ ꯗꯦꯜꯂꯤꯗ ꯍꯧꯖꯤꯛ꯫ ꯑꯗꯣ ꯀꯩꯅꯣ ꯇꯧꯔꯒꯦ ꯇꯧꯕꯅꯦ꯫ ꯃꯥꯁꯦ ꯍꯧꯖꯤꯛ ꯄꯩꯁꯥ ꯅꯤꯗꯣꯏꯅꯤ꯫ ꯄꯩꯁꯥ ꯅꯤꯗꯣꯏꯁꯦ ꯁꯨꯃꯥꯏꯅ ꯅꯤꯗꯣꯏ ꯅꯠꯇꯦ, ꯃꯥ ꯅꯤꯗꯣꯏ ꯈꯨꯅꯤꯁꯦ꯫ ꯑꯩꯅ ꯐꯨꯔꯤꯠ ꯈꯪꯒꯥꯎ ꯄꯨꯔ ꯂꯥꯛꯑꯦꯕ꯫ ꯀꯝ ꯑꯣꯟ, ꯐꯨꯔꯤꯠ ꯈꯪꯒꯥꯎ ꯑꯩ ꯊꯝꯃꯝꯃꯦ꯫ ꯂꯥꯎ, ꯂꯥꯎ, ꯂꯥꯎ꯫ ꯁꯤ ꯍꯥꯐꯦꯠ ꯑꯗꯨꯝ ꯁꯦꯠꯀꯅꯤꯀꯣ ꯃꯥꯅ? ꯄꯥꯏ, ꯄꯥꯏ, ꯄꯥꯏ꯫ ꯑꯗꯣ ꯁꯤꯒꯤ ꯁꯤ ꯐꯨꯔꯤꯠꯁꯤꯃ ꯇꯧꯗꯣꯏꯅꯤ꯫ ꯁꯤꯒꯤ ꯃꯟꯖꯨꯅꯔꯕ ꯁꯦꯒꯥꯏꯔꯕ ꯐꯨꯔꯤꯠꯁꯤꯃ ꯂꯤꯠꯂꯒꯅꯤ ꯃꯥꯅ ꯅꯤꯗꯣꯏꯁꯦ꯫ ꯁꯦꯒꯥꯏꯔꯤ ꯁꯥꯔꯛꯀꯅꯦꯕ꯫ ꯁꯤ ꯇꯧ ꯍꯥꯏꯔꯒ, ꯁꯤꯗꯤ ꯐꯖꯈ꯭ꯔꯕ ꯀꯩꯅꯣ ꯇꯧꯔꯦ ꯇꯧꯔꯤꯁꯦ꯫ ꯍꯥ? ꯄꯣꯠ ꯀꯥꯞꯈ꯭ꯔꯕ ꯀꯩꯅꯣ ꯇꯧꯔꯦ꯫ ꯑꯩ BP ꯃꯈꯥꯏ ꯃꯤ ꯍꯣꯡꯗꯣꯛꯂꯣ ꯍꯥꯏꯅꯤꯡꯕꯗꯣ꯫ ꯑꯣꯀꯦ, ꯁꯤ ꯐꯨꯔꯤꯠꯁꯤꯃ ꯂꯤꯠꯂꯅꯤ꯫ ꯁꯦꯒꯥꯏꯕꯁꯦ ꯑꯗꯨꯗꯨꯒ ꯃꯥ ꯁꯤꯗ ꯄꯩꯁꯥ ꯅꯤꯍꯟꯗꯣꯏꯅꯦꯕ꯫ ꯑꯗꯣ ꯌꯦꯡꯉꯁꯤ꯫ ꯑꯗꯣ ꯍꯥꯏꯐꯦꯠ ꯗ꯭ꯔꯦꯁꯤꯡ ꯆꯦꯟꯖ ꯇꯧꯍꯜꯂꯒꯦ꯫ ꯑꯗꯣ ꯐꯨꯔꯤꯠꯇꯣ ꯍꯣꯡꯗꯣꯛꯑꯣ꯫ ꯑꯗꯣ ꯋꯥꯁꯔꯨꯝꯁꯤ ꯊꯣꯡ ꯂꯣꯜꯂꯝꯃꯦ ꯉꯁꯤꯗꯤ꯫ ꯃꯥ ꯁ꯭ꯋꯥꯏꯗ ꯑꯗꯨꯝ ꯇꯧꯍꯜꯂꯒꯦ꯫ ꯑꯗꯣ ꯐꯨꯔꯤꯠ ꯍꯣꯡꯗꯣꯛ ꯍꯣꯡꯗꯣꯛꯂꯒꯦ, ꯑꯗꯨꯒ ꯈꯣꯡꯒ꯭ꯔꯥꯎꯗꯨ ꯂꯤꯠꯂꯒꯦ꯫ ꯑꯣꯀꯦ꯫ ꯑꯣꯀꯦ, ꯑꯣꯀꯦ, ꯑꯗꯨꯗꯤ ꯐꯨꯔꯤꯠ ꯍꯥꯟꯅ ꯂꯤꯠꯍꯜꯂꯒꯦ ꯑꯗꯨꯒ꯫ ꯑꯗꯣ ꯃꯌꯥꯝ ꯀꯩꯅꯣꯅꯤ, ꯃꯥ ꯁꯤ ꯄꯣꯖꯤꯁꯟ ꯂꯩꯔꯦ, ꯑꯩꯗꯤ ꯏꯁꯄꯦꯛ ꯎꯞꯄꯦ, ꯃꯥꯒ ꯂꯥꯛꯃꯤꯟꯅꯕ ꯅꯠꯇꯦ ꯈꯪꯗꯅꯕ꯫ ꯁꯤ ꯀꯟꯗꯤꯁꯟꯁꯤꯅꯤ ꯃꯥ ꯁꯤ ꯇꯧꯗꯣꯏꯁꯦ꯫ ꯌꯦꯡꯉꯣ, ꯑꯣꯜ ꯔꯥꯎꯟꯗ ꯌꯦꯡꯉꯣ ꯃꯥꯏ ꯄꯣꯠꯁꯦ꯫ ꯁꯤ ꯄꯣꯠꯁꯤꯗ ꯃꯥ ꯄꯩꯁꯥꯁꯦ ꯅꯤꯍꯟꯗꯣꯏꯅꯤ꯫ ꯐꯪꯗ꯭ꯔꯤꯐꯥꯎꯅꯤ ꯅꯤꯗꯣꯏꯁꯦꯀꯣ꯫ ꯑꯃꯨꯛꯇꯪ ꯐꯪꯉꯗꯤ ꯌꯥꯔꯦ꯫ That's fine ꯗ꯫ ꯑꯗꯣ ꯀꯩꯅꯣ ꯇꯧꯔꯁꯤ꯫ ꯑꯗꯣ ꯄꯩꯁꯥ ꯅꯤꯕꯒꯤ ꯄꯣꯠꯁꯦ ꯅꯤꯍꯜꯂꯁꯤ꯫ ꯑꯗꯨꯒ ꯁꯝ ꯅꯨꯡꯁꯤ ꯁꯨꯃꯥꯏꯅ ꯌꯣ ꯇꯥꯍꯟ ꯌꯥꯄꯣꯠꯇꯦꯗ ꯃꯥ꯫ ꯑꯉꯥꯎꯕ ꯃꯥꯜꯂꯝꯗꯣꯏꯅꯤ꯫ ꯃꯈꯣꯏ ꯃꯔꯥꯡ ꯀꯥꯏꯅ꯫ ꯑꯁ, ꯑꯗꯨꯗꯤ ꯀꯩꯅꯣ, ꯑꯉꯥꯎꯕ ꯑꯣꯏꯔꯁꯨ ꯀꯨꯆꯨ ꯀꯨꯃꯦꯟ ꯄꯥꯜꯂꯤꯅꯦ ꯍꯥꯏꯗꯤ ꯌꯥꯔꯝꯃꯤꯅ꯫ ꯑꯣꯀꯦ, ꯑꯗꯨꯗꯤ ꯄꯩꯁꯥ ꯅꯤꯕ ꯅꯪ ꯌꯥꯔꯦꯀꯣ ꯑꯗꯨꯗꯤ? ꯇꯧꯔꯣ, ꯑꯗꯨꯒ ꯌꯦꯡꯉꯣ, ꯅꯪ ꯀꯦꯄꯥꯁꯤꯇꯤ ꯁꯤꯗ ꯌꯦꯡꯉꯗꯧ꯫ ꯆꯠꯂꯣ, ꯆꯠꯂꯣ, ꯐꯔꯦ, ꯐꯔꯦ꯫ ꯅꯪ ꯑꯗꯨꯗꯤ ꯆꯠꯂꯣꯀꯣ꯫ ꯆꯠꯂꯣ, ꯆꯠꯂꯣ, ꯆꯠꯂꯣ꯫ ꯌꯦꯡꯉꯣ, ꯌꯦꯡꯉꯣ, ꯅꯪꯅ ꯌꯦꯡꯉꯒ꯫ ꯑꯥꯗ ꯅꯨꯄꯥ ꯑꯃ ꯂꯩꯔꯦ, ꯑꯁ ꯃꯇꯣꯟꯗ ꯂꯩ꯫ ꯁꯤꯗ ꯍꯅꯨꯕ ꯑꯃꯁꯨ ꯂꯩꯁꯤꯗꯤ꯫ ꯑꯍꯟꯁꯤꯗ ꯑꯣꯏꯅ ꯇꯧꯕꯗꯤ ꯅꯍꯥꯗ ꯑꯣꯏ ꯇꯧꯔꯒꯦ, ꯅꯍꯥꯅ ꯈꯔ ꯅꯨꯡꯉꯥꯏꯔꯅꯤ꯫ ꯑꯗꯨꯗꯤ ꯃꯌꯥꯝ, ꯃꯁꯤꯒꯤ ꯅꯨꯄꯥꯁꯤ ꯐꯥꯔꯒꯦꯀꯣ, ꯄꯩꯁꯥ ꯅꯤꯍꯟꯕ꯫ ꯁꯥꯔ, ꯁꯥꯔ, ꯅꯪ ꯑꯩ ꯂꯥꯛꯃꯤꯟꯅꯕꯅꯦ ꯍꯥꯏꯔꯣ꯫ ꯑꯩꯗꯤ ꯁ꯭ꯋꯥꯏꯗ ꯂꯨꯝꯃ ꯂꯩꯍꯧꯔꯒꯦ, ꯀꯦꯃꯦꯔꯥꯃꯦꯟ ꯁ꯭ꯋꯥꯏꯗ ꯂꯨꯝꯃ ꯂꯩꯍꯧꯔꯒꯦ꯫ ꯁ꯭ꯋꯥꯏꯗ ꯂꯥꯛꯑꯣ꯫ ꯑꯩꯈꯣꯏ ꯂꯨꯝꯃꯣ ꯁ꯭ꯋꯥꯏꯗ꯫ ꯁꯤ ꯅꯨꯄꯥꯁꯤꯗꯔꯕ? ꯁ꯭ꯋꯥꯏ ꯎꯈꯣꯡꯒꯤ ꯂꯨꯝꯃ ꯇꯧꯒꯦ꯫ ꯂꯨꯝꯕꯕꯨ ꯀꯩꯅꯣ ꯇꯧ꯫ ꯑꯩꯁꯨ ꯆꯠꯁꯤꯟꯒꯦꯕ ꯁ꯭ꯋꯥꯏꯗ꯫ क्या कर रहा है? सर, कुछ खिला दो। क्या खिला दो? 3 दिन से मैं कुछ नहीं खा रहा है, कुछ खिला दो। मैं बहुत बहुत, सर, सर, ऐसे मत करना सर, मैं भूख लगी है, कुछ खिला दो सर। तेरा उम्र देख, कितना उम्र है तेरा? 25 का है। तो 25 हुआ तो क्या हुआ? इतना है देख, हाथ पैर है इतना बड़ा। मैं भिखारी है सर, मैं तो क्या भिखारी है तो काम नहीं कर सकता? कुछ खिला दो सर, ऐसे मत बोलना। ला ये पानी ले। नहीं सर, मैं भूख लगी है, बहुत बहुत भूख लगी है, कुछ खिला दो सर। रुक जा। नहीं, नहीं। मेरे साथ काम करेगा? मैं भिखारी है, मैं क्या काम करूँ सर? काम करने जाएगा? नहीं सर, मैं मेरा दोस्त लोग का है। भिखारी में मैं क्या क्या काम कर सकते हैं सर? रुक जा। कुछ खिला दो सर। Sir, please sir. हाँ सर। ला, 10 रुपये रख, ठीक है? हाँ, ठीक है सर, thank you. ये पानी भी लेके जा, पानी पी ले। मेरे साथ काम करेगा? भिखारी में क्या काम करूँ सर? काम नहीं कर सकता? सिर्फ भीख मांगना वो आता है सर। चुप, साला काम नहीं कर सकता। अभी से भीख मांगने बंद कर दे, ठीक है? हाँ, ठीक है सर। कुछ काम कर अच्छा ढंग का। हाँ सर। ठीक है? ठीक है सर। चल। Thank you sir, thank you. ꯁꯤ ꯅꯨꯄꯥꯅ ꯄꯩꯁꯥ ꯄꯤꯊꯣꯛꯈ꯭ꯔꯦ ꯃꯉꯣꯟꯗ꯫ ꯀꯩꯀꯩ ꯐꯪꯉꯛꯑꯒꯦ? ꯇꯥꯔꯦ, ꯇꯥꯔꯦ꯫ ꯄꯅꯤꯁꯃꯦꯟ ꯄꯤꯕ ꯂꯨꯄꯥ 10 ꯑꯃ ꯀꯥꯟꯅꯕ ꯐꯪꯉꯦ꯫ ꯑꯩ ꯂꯣꯏꯔꯦ꯫ ꯁꯣꯝ ꯅꯥꯀꯟꯗ ꯅꯨꯄꯤ ꯀꯥꯏꯅꯕ꯭ꯔꯥ ꯈꯪꯄꯣꯠꯇꯦ ꯑꯩ ꯇꯧꯔꯤꯁꯦ ꯉꯁꯤ ꯅꯨꯃꯤꯠꯁꯦ꯫ ꯑꯗꯣ ꯃꯌꯥꯝ ꯚꯤꯗꯤꯑꯣꯁꯤ ꯅꯨꯡꯉꯥꯏꯕꯒꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯀꯃꯦꯟ ꯇꯧꯕꯤꯔꯝꯃꯣ, ꯑꯃꯁꯨꯡ ꯀꯩ ꯀꯩ ꯄꯅꯤꯁꯃꯦꯟ ꯇꯧꯍꯟꯖꯅꯤꯡꯒꯦ ꯍꯥꯏꯕꯗꯣ ꯃꯌꯥꯝ ꯀꯃꯦꯟꯇ ꯑꯗꯨꯝ ꯍꯥꯏꯕꯤꯔꯝꯃꯣ꯫ ꯑꯗꯣ ꯉꯁꯤꯒꯤꯗꯤ ꯏꯅꯥꯎꯁꯦ ꯁꯨꯃꯥꯏꯅ ꯌꯥꯝ ꯀꯩꯅꯣ ꯇꯧꯕꯤꯔꯝꯃꯣ, ꯏꯅꯥꯎ ꯊꯥꯒꯠꯆꯔꯤ, ꯑꯩꯅ ꯊꯥꯒꯠꯆꯔꯤ꯫ Thank you so much. ꯑꯗꯣ ꯃꯌꯥꯝꯒꯤ ꯅꯨꯡꯉꯥꯏꯅꯕ ꯉꯥꯏꯍꯥꯛ ꯏꯟꯇꯔꯇꯦꯟꯃꯦꯟ ꯇꯧꯕꯅꯤ꯫ ꯑꯗꯣ ꯃꯌꯥꯝ ꯁꯤꯗ ꯌꯥꯝ ꯀꯩꯅꯣꯗꯣ ꯈꯪꯕꯤꯌꯨ, ꯉꯥꯏꯍꯥꯛ ꯅꯨꯡꯉꯥꯏꯅꯕꯅꯤ꯫ ꯑꯗꯣ ꯉꯁꯤꯒꯤ ꯑꯣꯏꯅꯗꯤ ꯃꯌꯥꯝ ꯂꯣꯏꯁꯤꯜꯂꯁꯤ ꯏꯅꯥꯎ꯫ ꯑꯗꯨꯗꯤ ꯀꯪꯂꯩ ꯄꯥꯎ ꯌꯥꯏꯐꯔꯦ꯫ ꯍꯥ? ꯂꯣꯏꯁꯤꯜꯂꯛꯇꯥꯏꯅꯦ ꯌꯥ? ꯈꯪꯉꯕ? ꯀꯣꯏꯅ ꯄꯥꯏꯕꯤ ꯆꯦꯛꯂꯥꯏ ꯈꯧꯔꯥꯡꯂꯕꯗ ꯅꯤꯡꯁꯤꯡꯕꯤꯔꯛꯎ꯫ ꯀꯔꯤꯒꯨꯝꯕ ꯊꯥꯖ ꯂꯩꯗ꯭ꯔꯣ ꯑꯗꯨꯝ ꯁꯤꯁꯦ? ꯍꯥꯏꯗꯣꯛꯂꯣ ꯍꯥꯏꯅꯤꯡꯕꯗꯣ ꯅꯥꯁꯣꯜ ꯄꯤꯛꯅ ꯅꯥꯞꯄꯗ꯫ ꯀꯅꯥ? ꯁꯤꯗꯩ ꯍꯩꯖꯗꯦ ꯗꯥꯟꯁ ꯃꯌꯥꯝ꯫